ꯃꯧꯒꯤ ꯃꯌꯨꯝꯗ ꯉꯁꯤ ꯃꯉꯥꯅꯤ꯫ ꯗꯕꯥꯟ ꯒꯥꯔꯤ ꯆꯠꯈ꯭ꯔꯦ꯫ ꯂꯩꯍꯧꯔꯦ, ꯂꯩꯍꯧꯔꯦ꯫ ꯗꯕꯥꯟ ꯃꯃꯥ, ꯗꯕꯥꯟ ꯃꯃꯥ ꯕꯩꯁꯕꯤ꯫ ꯑꯩꯈꯣꯏ ꯁꯣꯝꯗ ꯂꯥꯛꯄ꯫ ꯑꯩ ꯀꯌꯥꯝ ꯆꯥꯅꯤ? ꯆꯥꯛ ꯊꯣꯡꯉꯤ꯫ ꯅꯪ ꯑꯍꯥꯎ ꯆꯥꯗꯦ꯫ ꯐꯖꯩꯌꯦ꯫ ꯑꯗꯨꯅ ꯑꯩꯈꯣꯏ ꯃꯧꯒꯤ ꯀꯩꯅꯣ꯫ ꯑꯩꯈꯣꯏ ꯃꯥꯁꯦ ꯐꯝ ꯂꯩꯔꯦ, ꯅꯣꯛꯀꯤ ꯅꯣꯛꯀꯤ ꯇꯧꯔꯅ꯫ ꯃꯤ ꯉꯥꯏꯍꯥꯛ ꯊꯥꯔꯦ꯫ ꯏꯕꯣꯛꯁꯨ ꯁꯤꯗ ꯂꯩꯔꯦ꯫ ꯀꯥꯀꯨ, ꯅꯦꯆꯧꯕꯤ, ꯁꯤꯗ ꯀꯥꯀꯨ꯫ ꯆꯥꯛꯀꯧꯕ ꯆꯠꯄꯒꯤ ꯔꯦꯗꯤꯗ ꯄꯨꯝꯅꯃꯛ ꯂꯩꯔꯦ꯫ ꯑꯝꯐꯥꯎ ꯂꯣꯏꯁꯟꯗ꯭ꯔꯤ꯫ ꯙꯃꯥꯟ ꯃꯃꯥꯟꯁꯤꯒ ꯂꯩꯔꯦ꯫ ꯃꯅꯦ, ꯃꯅꯦ ꯉꯥꯛꯇꯅꯤ ꯙꯃꯥꯟꯒꯤ꯫ ꯑꯁ, ꯙꯃꯥꯟ ꯃꯌꯥꯝꯕ ꯊꯣꯛꯂꯛꯑꯦ꯫ ꯋꯥꯡꯃꯟꯒꯤꯅ ꯚꯤꯗꯤꯑꯣ ꯀꯥꯎꯕ ꯌꯥꯗꯦ ꯅꯪꯕꯨ꯫ ꯙꯃꯥꯟ ꯃꯟꯗꯣꯆꯥ꯫ ꯌꯦꯡꯉꯣ, ꯍꯥꯏ ꯍꯥꯏ ꯇꯧꯔꯣ ꯅ ꯎꯕ ꯈꯨꯗꯤꯡꯒꯤ꯫ ꯙꯃꯥꯟ ꯐꯩꯖꯣꯝ ꯁꯦꯠꯄ ꯍꯩꯇ꯭ꯔꯤꯑꯕ, ꯑꯗꯨꯅ ꯁꯦꯠꯄꯤꯔꯤ ꯁꯤꯒ꯫ ꯏꯅꯥꯎꯁꯤꯒ ꯀ꯭ꯋꯥ ꯆꯥꯔꯦ꯫ ꯏꯅꯥꯎ, ꯀ꯭ꯋꯥ ꯆꯥꯎ, ꯀ꯭ꯋꯥ ꯆꯥꯎ꯫ ꯁꯤꯒ ꯑꯍꯥꯟꯕ ꯑꯣꯏꯁꯦ ꯙꯃꯥꯟ ꯃꯃꯥ, ꯙꯃꯥꯟ ꯃꯃꯥ ꯕꯩꯁꯕꯤ꯫ ꯉꯁꯤꯗꯤ ꯀꯦꯊꯕꯅꯦ ꯐꯖꯅ꯫ ꯍꯥꯏ꯫ ꯌꯥꯔꯣꯏ꯫ ꯙꯃꯥꯟ ꯃꯆꯦ꯫ ꯃꯌꯥꯝ ꯑꯩꯈꯣꯏ ꯃꯧꯒꯤ ꯃꯌꯨꯝꯗ ꯉꯁꯤ ꯃꯉꯥꯅꯤ ꯆꯥꯛꯀꯧꯕ ꯆꯠꯂꯨꯈꯤꯒꯦ꯫ ꯆꯠꯂꯨꯈꯤꯒꯦ꯫ ꯑꯥꯗ ꯌꯧꯔꯒ ꯀꯃꯥꯏ ꯀꯃꯥꯏ ꯇꯧꯕ, ꯀꯔꯤ ꯄꯤꯖꯔꯛꯄ, ꯀꯃꯥꯏ ꯀꯃꯥꯏ ꯇꯧꯕ ꯍꯥꯏꯗꯣ ꯑꯥꯗ ꯎꯠꯂꯛꯑꯒꯦꯕ꯫ ꯃꯊꯪꯒꯤ ꯚꯤꯗꯤꯑꯣꯗ꯫ ꯃꯊꯪꯒꯤ ꯚꯤꯗꯤꯑꯣꯗ ꯎꯅꯔꯁꯤ꯫ ꯐꯖꯩ ꯄꯥꯎꯅ ꯄꯨꯝꯅꯃꯛ꯫ ꯌꯥꯔꯦ, ꯌꯥꯔꯦ, ꯐꯖꯔꯦ, ꯌꯥꯔꯦ, ꯆꯠꯂꯁꯤ꯫ ꯁꯤ ꯉꯥꯏꯅꯔꯤ ꯃꯤꯁꯦ꯫ ꯙꯃꯥꯟ ꯆꯟꯗꯣꯟ ꯅꯝꯃꯦꯕ꯫ ꯑꯗꯨꯒꯤ ꯉꯥꯏꯔꯤ꯫ ꯆꯁꯃꯥ ꯉꯥꯛꯇꯅꯤꯅꯦ ꯄꯨꯝꯅꯃꯛ ꯌꯥꯅꯔꯛꯇ꯭ꯔꯦꯕ ꯃꯤꯠꯁꯤꯡꯁꯦ꯫ ꯀꯌꯥꯝꯗꯤ ꯚꯤꯗꯤꯑꯣ ꯌꯦꯡꯈꯤꯅꯤ? ꯌꯦꯡꯉꯨ, ꯌꯦꯡꯉꯨ꯫ ꯑꯩ ꯍꯧꯖꯤꯛꯐꯥꯎ ꯀꯣꯃꯦꯟ ꯄꯥꯗ꯭ꯔꯤ, ꯅꯣꯏꯅ ꯄꯥꯎ ꯀꯣꯃꯦꯟꯗꯣ꯫ ꯑꯩ ꯚꯤꯗꯤꯑꯣ ꯊꯥꯒꯠꯈ꯭ꯔꯕꯅꯤ꯫ ꯙꯃꯥꯟ ꯃꯃꯥ ꯖꯇ꯭ꯔꯥ ꯇꯧꯔꯛꯇꯣꯔꯦ꯫ ꯇꯧꯔꯣ, ꯇꯧꯔꯣ, ꯅꯦꯇꯣꯟ꯫ ꯑꯩꯈꯣꯏ ꯂꯧꯊꯣꯛꯄ ꯍꯧꯔꯒꯦ꯫ ꯃꯌꯥꯝ ꯄꯨꯝꯅꯃꯛ ꯉꯥꯏꯅꯅ ꯂꯩꯔꯦꯕ ꯒꯥꯔꯤꯗ ꯐꯝ ꯐꯝꯅ꯫ ꯁꯤꯗꯁꯨ ꯈꯔ ꯑꯃ ꯂꯩꯔꯦ꯫ ꯅꯪꯁꯨ ꯈꯔ ꯉꯟꯅ ꯆꯠꯄꯅ ꯐꯩ ꯍꯥꯏꯕ꯫ ꯑꯁꯤꯗꯤ ꯀꯩꯅꯣꯁꯦ, ꯂꯨꯕꯥꯛ ꯃꯣꯏ ꯇꯨꯝ ꯉꯟꯅ ꯍꯧꯔꯛꯏꯃꯤ ꯑꯩꯅ ꯃꯣꯏꯁꯦ꯫ ꯉꯟꯅ ꯌꯦꯡꯉꯨꯅꯦ ꯁꯤꯒ꯫ ꯍꯧꯗꯣꯛꯄꯗꯅꯦ ꯊꯦꯡꯉꯦ꯫ ꯍꯧꯖꯤꯛ ꯄꯨꯡ ꯃꯇꯝ ꯊꯦꯡ ꯂꯣꯏꯔꯦꯅ ꯍꯧꯖꯤꯛ꯫ ꯗꯃꯥꯟꯒꯤ ꯃꯃꯥꯅꯤ꯫ ꯑꯩꯈꯣꯏ ꯊꯦꯡꯉꯦ ꯑꯩ ꯉꯥꯡꯉꯤꯃꯤ꯫ ꯑꯩꯅ ꯊꯦꯡꯉꯦ ꯉꯥꯡꯖꯔꯤꯃꯤ꯫ ꯗꯃꯥꯟꯒꯤ ꯃꯃꯥ꯫ ꯏꯕꯣꯛꯇꯤ ꯉꯁꯤ ꯑꯃꯨꯛ ꯉꯥꯡꯗ꯭ꯔꯕꯣ? ꯏꯕꯣꯛꯁꯦ ꯉꯥꯡꯗꯦ꯫ ꯏꯕꯣꯛ ꯄꯁꯣꯟꯅꯤ, ꯈꯨꯟꯒꯤ ꯑꯍꯟꯅꯤ꯫ ꯉꯥꯡꯉꯒ ꯅꯪ ꯌꯥꯎꯏ꯫ ꯉꯥꯡꯒꯗꯕꯅꯤ, ꯉꯥꯡꯒꯗꯕꯅꯤ, ꯇꯥꯒꯅꯤ ꯍꯥꯏꯕ꯫ ꯇꯥꯒꯅꯤ꯫ ꯑꯍꯟꯁꯤꯡꯅ ꯉꯥꯡꯗ ꯌꯥꯕ꯭ꯔꯥ ꯑꯗꯣ? ꯉꯥꯡꯗꯦ ꯍꯥꯏꯕꯅꯦ꯫ ꯀꯣꯏꯊꯣꯛꯄ ꯍꯧꯔꯒꯦ꯫ ꯁꯦ, ꯑꯣ, ꯁꯦ꯫ ꯁꯦ, ꯁꯦ꯫ ꯃꯃꯥ ꯑꯩꯈꯣꯏꯅꯤ ꯆꯠꯇꯣꯏꯃꯤ꯫ ꯆꯠꯁꯤ ꯂꯥꯛꯑꯣ, ꯑꯟꯇꯤ꯫ ꯂꯥꯛꯑꯣ, ꯊꯣꯛꯑꯁꯤ ꯂꯥꯛꯑꯣ꯫ ꯊꯦꯡꯕꯅ ꯂꯣꯏꯔꯦ꯫ ꯅꯪꯁꯨ ꯈꯔ ꯉꯟꯅ ꯆꯠꯄꯩ ꯃꯊꯧꯅꯦ ꯍꯥꯏꯕ꯫ ꯑꯩ, ꯖꯥꯟꯕ꯫ ꯗꯃꯥꯟ ꯃꯌꯥꯝꯕ ꯆꯠꯁꯤ ꯂꯥꯛꯑꯣ꯫ ꯗꯃꯥꯟ ꯊꯣꯛꯂꯛꯇ꯭ꯔꯤ꯫ ꯗꯃꯥꯟ ꯃꯌꯥꯝꯕ ꯑꯍꯟ ꯆꯠꯇ꯭ꯔꯦ꯫ ꯂꯩꯍꯧꯔꯦ꯫ ꯏꯒ? ꯀꯩꯝꯇ ꯀꯥꯔꯣ ꯌꯦꯡꯉꯨ꯫ ꯑꯁ, ꯆꯥꯛ ꯇꯣꯔꯦ ꯉꯁꯤ꯫ ꯃꯌꯥꯝꯁꯤꯁꯨ ꯀꯥꯔꯛꯇꯣꯏꯅꯤ꯫ ꯀꯥꯔꯣ, ꯀꯥꯔꯣ, ꯊꯦꯡꯉꯦ, ꯀꯥꯔꯣ꯫ ꯙꯃꯟ ꯃꯃꯥ ꯊꯣꯛꯂꯦ, ꯙꯃꯟ ꯃꯃꯥ ꯊꯣꯛꯂꯦ꯫ ꯌꯦꯡꯉꯨ, ꯌꯦꯡꯉꯨ, ꯇꯞ ꯇꯞ ꯀꯥꯔꯣ꯫ ꯁꯦ ꯐꯝꯃꯣꯅꯦ ꯇꯣ꯫ ꯑꯗꯣ ꯐꯝꯃꯣ꯫ ꯒꯥꯔꯤ ꯄꯣꯠꯅ ꯁꯤꯗ ꯂꯩꯔꯦ꯫ ꯃꯇꯩ ꯃꯊꯛ ꯂꯩ ꯙꯃꯥꯟꯒꯤ꯫ ꯈꯔ ꯈꯔ ꯇꯧꯇꯣꯟ ꯂꯥꯛꯅꯔꯦ꯫ ꯁꯨꯔ ꯃꯥꯜꯂꯦꯀꯣ? ꯁꯨꯔ ꯃꯥꯜꯂꯦ꯫ ꯙꯃꯥꯟ ꯒꯥꯔꯤꯗ ꯇꯣꯡꯈ꯭ꯔꯦ꯫ ꯙꯃꯥꯟ ꯒꯥꯔꯤ ꯆꯠꯈ꯭ꯔꯦ꯫ ꯙꯃꯥꯟ ꯒꯥꯔꯤ ꯆꯠꯈ꯭ꯔꯦ꯫ ꯙꯃꯥꯟ ꯒꯥꯔꯤ ꯆꯠꯈ꯭ꯔꯦ꯫ ꯑꯩꯈꯣꯏ ꯒꯥꯔꯤ ꯑꯃꯨꯛ ꯊꯥꯔꯅꯤ ꯍꯧꯖꯤꯛ꯫ ꯂꯥꯛꯑꯣ, ꯑꯩꯈꯣꯏꯁꯨ ꯆꯠꯂꯁꯤ꯫ ꯆꯠꯂꯨꯈꯤꯒꯦ꯫ ꯂꯩꯍꯧꯔꯦ, ꯔꯣꯟꯖꯤ ꯂꯩꯍꯧꯔꯦ꯫ ꯃꯥꯅ ꯀꯥꯎꯊꯣꯛꯈꯤꯗꯅ ꯅꯦꯅꯦ ꯍꯥꯏ ꯀꯧꯔꯕ꯫ ꯍꯩꯃꯥ, ꯑꯩꯗꯤ ꯑꯗꯨꯝ ꯇꯨꯃꯤꯟ ꯂꯩꯔꯦꯕ꯫ ꯑꯩ ꯀꯥꯎꯊꯣꯛꯎꯔꯦ, ꯏꯅꯦꯝꯕꯣꯛ ꯍꯥꯏꯅ꯫ ꯅꯪ ꯁꯤ ꯌꯥꯔꯕ? ꯑꯗꯣ ꯑꯩꯅ ꯍꯧꯖꯤꯛꯇ ꯅꯨꯡꯁꯤꯔꯦꯗꯅ ꯑꯗꯣ꯫ ꯀꯅꯥꯒꯤ ꯏꯃꯥ? ꯇꯥꯔꯤꯕ ꯋꯥꯔꯤ ꯃꯌꯥꯝ? ꯆꯠꯄ ꯍꯧꯔꯦ ꯃꯌꯥꯝ꯫ ꯌꯥꯒꯗꯧ ꯌꯥꯗꯕ ꯑꯃ ꯇꯧꯔꯦ꯫ ꯖꯒꯥꯁꯦ ꯌꯥꯝ ꯄꯥꯛ ꯁꯟꯅ ꯂꯩꯔꯦ꯫ ꯉꯁꯤꯗꯤ ꯗꯤꯅꯥꯗꯤ ꯐꯔꯦ꯫ ꯊꯣꯛꯂꯛꯑꯦ ꯃꯤ ꯃꯌꯥꯝ ꯑꯃ꯫ ꯌꯧꯔꯦ, ꯌꯧꯔꯦ꯫ ꯈꯨꯃꯣꯡꯒꯨꯟ, ꯈꯨꯃꯣꯡꯒꯨꯟ꯫ ꯁꯦ ꯑꯩꯈꯣꯏꯗ ꯑꯣꯛꯄ ꯃꯌꯥꯝ ꯊꯣꯛꯂꯦ꯫ ꯑꯩꯈꯣꯏꯁꯦ ꯀꯨꯝꯊꯔꯦ꯫ ꯅꯕꯥꯅꯤ ꯒꯥꯔꯤꯁꯤꯗ ꯂꯩꯔꯦ꯫ ꯑꯩꯈꯣꯏꯗ ꯑꯣꯛꯄ ꯃꯤ ꯌꯥꯝ ꯊꯣꯛꯂꯛꯑꯦ, ꯂꯩꯁꯥꯕꯤ ꯀꯥꯡꯕꯨ꯫ ꯑꯩꯈꯣꯏ ꯁꯣꯝꯗ ꯂꯥꯛꯄ ꯀꯥꯡꯕꯨꯁꯤ꯫ ꯅꯣꯏ ꯅꯦꯅꯦ ꯌꯥꯎꯔꯛꯇꯦ꯫ ꯍꯛ ꯌꯥꯝꯃꯦ ꯃꯤꯁꯦ ꯑꯩꯈꯣꯏ ꯒꯥꯔꯤꯁꯦ꯫ ꯆꯠꯈꯠꯂꯁꯤ꯫ ꯉꯔꯥꯡ ꯄꯀꯥꯁꯦ ꯃꯈꯥꯗ ꯂꯩꯍꯧꯕꯅꯦ, ꯉꯁꯤ ꯌꯥꯝ ꯁꯥꯒꯠꯂꯝꯃꯦꯅꯦ꯫ ꯐꯅꯦꯛꯇꯣ ꯄꯥꯈ꯭ꯔꯥꯅ꯫ ꯆꯠꯁꯤ꯫ ꯁꯥꯔꯦ, ꯁꯥꯔꯦ꯫ ꯅꯆꯥ ꯅꯁꯨꯁꯨ ꯊꯥꯖꯒꯦ ꯈꯟꯒꯅꯨꯀꯣ꯫ ꯏꯄꯥ ꯀꯥꯡꯕꯨ ꯂꯥꯛꯆꯔꯅꯤ, ꯃꯣꯏꯗꯤ ꯌꯥꯡꯗꯣꯏꯅꯤ꯫ ꯀꯩ ꯁꯤꯗꯦ, ꯀꯩꯝ ꯇꯧꯗꯦ, ꯅꯪ ꯌꯥꯝ ꯅꯨꯡꯉꯥꯏ ꯆꯠꯂꯤꯃꯤ, ꯅꯪ ꯆꯠꯂꯤꯁꯦ꯫ ꯍꯣꯏ꯫ ꯀꯅꯥꯅꯣ ꯄꯣꯠ ꯄꯥꯏꯔꯛꯏꯁꯦ? ꯃꯈꯣꯡ ꯌꯥꯗꯕ ꯃꯤꯁꯦ ꯄꯥꯏꯍꯜꯂꯨꯅꯨꯍꯦ꯫ ꯅꯨꯡꯁꯥꯁꯦ ꯀꯥꯟꯅꯈ꯭ꯔꯦ ꯍꯥꯏꯕ, ꯚꯤꯇꯥꯃꯤꯟ ꯗꯤꯒꯤꯗꯃꯛꯇ꯫ ꯚꯤꯇꯥꯃꯤꯟ ꯗꯤ ꯐꯪꯅꯕ ꯅꯨꯡꯁꯥꯁꯦ ꯑꯃꯨꯛ ꯑꯃꯨꯛ ꯊꯣꯛꯏꯁꯦ ꯐꯩꯌꯦꯕ꯫ ꯉꯔꯥꯡ ꯏꯀꯥꯏꯅ ꯀꯥꯞꯍꯧꯗ꯭ꯔꯦ ꯚꯤꯗꯤꯑꯣꯁꯦ ꯌꯥꯝꯅ꯫ ꯍꯛ ꯌꯥꯝꯃꯝꯃꯦ꯫ ꯃꯥꯅꯦ, ꯃꯣꯔꯣꯛꯀ ꯉꯁꯪ ꯉꯥꯡ ꯂꯩꯔꯦ꯫ ꯍꯥ? ꯃꯣꯏ ꯃꯣꯔꯣꯛꯁꯦ ꯍꯦꯛꯄꯤꯗ꯭ꯔ ꯃꯥꯜꯂꯦ, ꯉꯁꯪ ꯉꯥꯡ ꯂꯩꯔꯦꯕ꯫ ꯍꯣꯏꯅꯦ꯫ ꯌꯥꯝꯃꯟꯒꯤꯅ ꯍꯦꯛꯅꯤꯡꯗ꯭ꯔꯕ ꯀꯩꯅꯣꯝ ꯇꯧꯔꯦ꯫ ꯑꯩꯁꯦ ꯑꯃꯨꯛ ꯐꯪꯅꯔꯔꯦ꯫ ꯑꯩ ꯃꯤꯁꯇꯤ ꯑꯃꯨꯛꯇ ꯐꯪꯉꯦ꯫ ꯐꯖꯩꯌꯦ꯫ ꯅꯝꯃꯤ, ꯅꯝꯃꯤ꯫ ꯑꯁꯤ ꯑꯗꯨꯝ ꯃꯍꯥꯗꯦꯕꯀꯤ ꯀꯩꯅꯣꯅꯤ꯫ ꯃꯍꯥꯗꯦꯕꯀ ꯏꯄꯨꯊꯧꯒ ꯀꯠꯅꯕꯒꯤꯅꯤ꯫ ꯕꯣꯕꯣꯏ ꯀꯥꯞꯄꯤꯔꯤ꯫ ꯃꯧꯒꯤ ꯌꯨꯝ ꯌꯧꯔꯦ꯫ ꯃꯧꯒꯤ ꯌꯨꯝ ꯌꯧꯔꯦ꯫ ꯆꯪꯉꯝꯗꯥꯏꯗ ꯑꯣꯏꯅ ꯀꯥꯞꯄꯤꯔꯒꯦ, ꯕꯕꯥ꯫ ꯃꯤꯁꯇꯤ ꯄꯣꯔꯛꯏ ꯃꯥꯜꯂꯦ ꯁꯣꯝꯗ꯫ ꯑꯩꯈꯣꯏ ꯌꯧꯔꯦ꯫ ꯃꯧꯒꯤ ꯌꯨꯝ ꯌꯧꯔꯦ꯫ ꯃꯧꯒꯤ ꯌꯨꯝꯒꯤ ꯀ꯭ꯋꯥ ꯄꯥꯝꯕꯤ ꯃꯌꯥꯝꯁꯦ ꯎꯔꯕ? ꯑꯁ, ꯀ꯭ꯋꯥ ꯄꯥꯝꯕꯤ ꯉꯥꯛꯇꯅꯤ꯫ ꯅꯪ ꯃꯆꯥꯅꯨꯄꯤꯔꯣ? ꯑꯣ, ꯑꯣ, ꯑꯣ꯫ ꯃꯧꯒꯤ ꯌꯨꯝ ꯁꯨꯔꯦ꯫ ꯁꯣꯝꯗ ꯆꯥꯛ ꯏꯟꯖꯥꯡ ꯊꯣꯡ ꯂꯩꯔꯝꯃꯦ꯫ ꯈꯨꯔꯨꯝ ꯈꯥꯏꯗ ꯇꯧꯅ ꯍꯥꯏꯕ꯫ ꯁꯤꯅ ꯀꯩꯅꯣ? ꯑꯩꯈꯣꯏ ꯁꯣꯝꯗꯩ ꯂꯥꯛꯄ ꯅꯤꯄꯥꯁꯤ꯫ ꯁꯣꯝꯗ ꯅꯨꯄꯤ ꯀꯥꯡꯕꯨꯒꯤ ꯅꯤꯄꯥꯁꯤ꯫ ꯗꯃꯥꯟ ꯃꯃꯥ ꯐꯝꯃꯔꯦ꯫ ꯑꯩꯈꯣꯏ ꯁꯣꯝꯒꯤ ꯀꯥꯡꯕꯨꯁꯤꯡ ꯁꯤ ꯗꯃꯥꯟ ꯃꯃꯥ ꯑꯩꯁꯦ ꯐꯝꯃꯤ꯫ ꯁꯨꯃꯥꯡꯗ ꯆꯥꯛ ꯏꯟꯖꯥꯡ ꯊꯣꯡꯉꯝꯃꯦ꯫ ꯃꯤꯁꯇꯤ ꯄꯨꯁꯤꯜꯂꯛꯏ ꯃꯥꯜꯂꯦ ꯑꯩꯈꯣꯏꯅ ꯄꯨꯔꯛꯄ꯫ ꯅꯨꯡꯉꯥꯏꯔꯦ, ꯀꯞꯅꯔꯦ꯫ ꯗꯃꯥꯟ ꯆꯪꯉꯦ꯫ ꯀꯪꯂꯥ ꯇꯧꯋꯦ꯫ ꯀꯪꯂꯥ ꯊꯥꯔꯤ ꯃꯌꯥꯝ ꯑꯔꯥꯛꯄꯁꯤꯡꯗꯣ꯫ ꯃꯧꯒꯤ ꯃꯃꯥ ꯑꯣꯏ ꯃꯥꯜꯂꯦ ꯊꯣꯛꯂꯛꯇꯦ ꯇꯧꯔꯤꯁꯦ꯫ ꯅꯠꯇꯦ꯫ ꯁꯥꯕꯁꯦ ꯍꯩ ꯃꯍꯤꯁꯦ꯫ ꯀꯩꯅꯣ ꯇꯧꯔꯤꯁꯦ? ꯆꯥꯅ ꯊꯛꯅꯕ ꯀꯩ ꯀꯩꯅꯣ ꯄꯨꯊꯣꯔꯛꯑꯦ꯫ ꯏꯃꯨꯡꯗ ꯀꯞꯅꯕꯅ ꯂꯣꯏꯔꯦ, ꯀꯩꯅꯣꯝ ꯇꯧꯔꯦ꯫ ꯑꯗꯨꯅ ꯇꯧꯕ ꯃꯥꯜꯂꯦ꯫ ꯑꯃꯨꯛ ꯃꯥ ꯆꯪꯉꯦ꯫ ꯈꯤꯔ ꯄꯤꯔꯝꯃꯦ ꯁꯤ ꯆꯥꯕ꯫ ꯃꯧꯒꯤ ꯃꯃꯥꯅꯤꯁꯦ꯫ ꯁꯤꯒꯦꯠꯇꯣ ꯑꯃꯈꯛ ꯅꯪꯒꯤ ꯄꯥꯏꯔꯣ꯫ ꯅꯠꯇꯦꯅꯦ꯫ ꯅꯦꯇꯣꯟ ꯍꯥꯟꯅ ꯈꯨꯔꯝꯃꯣ꯫ ꯄꯨꯟꯅ ꯑꯗꯨꯝ ꯈꯨꯔꯝꯃꯣ ꯑꯗꯣ꯫ ꯑꯗꯨꯝ ꯇꯧꯔ ꯑꯗꯨꯝ ꯊꯝꯕꯅꯦ꯫ ꯑꯉꯥꯡ ꯉꯥꯛꯇꯅꯤꯅ ꯃꯣꯏꯁꯤꯡꯁꯦ ꯀꯧꯕ ꯉꯥꯏꯕ꯫ ꯑꯩ ꯀꯌꯥꯝ ꯆꯥꯅꯤꯡꯗꯦ, ꯆꯥꯛ ꯊꯣꯡꯉꯤ꯫ ꯁꯪꯒꯣꯏꯒꯤ ꯃꯅꯨꯡꯗ꯫ ꯀꯌꯥꯝ ꯆꯥꯅꯤꯡꯗꯦ, ꯆꯥꯛ ꯊꯣꯡꯉꯤ꯫ ꯑꯩꯈꯣꯏ ꯍꯧꯖꯤꯛ ꯐꯤ ꯍꯣꯡꯗꯣꯛꯀꯦ ꯃꯅꯨꯡꯗ ꯆꯪꯉꯒ꯫ ꯃꯧ ꯀꯥꯡꯕꯨ ꯉꯥꯛꯇꯅꯦ꯫ ꯑꯌꯥ꯫ ꯃꯧ ꯀꯥꯡꯕꯨ ꯉꯥꯛꯇꯅꯦ ꯑꯩꯁꯤꯡꯁꯦ꯫ ꯗꯃꯥꯟꯁꯦ ꯄꯣꯊꯥꯕꯤꯔꯝꯃꯦ꯫ ꯗꯃꯥꯟ ꯄꯣꯊꯥꯕꯤꯔꯝꯃꯦ ꯁꯤꯒ꯫ ꯅꯣꯏ ꯄꯥꯝꯖꯔꯕꯣ ꯍꯥꯏꯕ ꯅꯣꯏ ꯒꯤꯐꯇꯣ? ꯄꯥꯝꯖꯔꯦ ꯍꯥꯏꯌꯣ꯫ ꯑꯅꯦ? ꯄꯥꯝꯖꯔꯦ, ꯍꯔꯥꯎ ꯍꯔꯥꯎ ꯆꯪꯉꯦ꯫ ꯄꯥꯝꯖꯔꯦ꯫ ꯃꯣꯏ ꯒꯤꯐ ꯐꯪꯉꯦ ꯍꯥꯏꯅ ꯍꯔꯥꯎ ꯍꯔꯥꯎ ꯆꯪꯉꯦ꯫ ꯅꯨꯄꯤ ꯃꯆꯥꯁꯤꯡ ꯒꯤꯐ ꯐꯪꯉꯦ ꯍꯥꯏꯅ ꯍꯔꯥꯎ ꯍꯔꯥꯎ ꯆꯪꯉꯛꯏꯌꯦ꯫ ꯑꯩꯈꯣꯏ ꯗꯃꯥꯟ ꯀꯥꯡꯕꯨꯅꯅꯦ, ꯀꯩꯅꯣꯒꯤ ꯅꯨꯄꯤ ꯃꯆꯥ ꯃꯌꯥꯝꯁꯦ ꯒꯤꯐ ꯄꯨꯔꯛꯑꯦꯕꯀꯣ꯫ ꯑꯗꯨ ꯀꯥꯡꯕꯨ ꯃꯌꯥꯝꯗꯣ ꯑꯥꯗꯒꯤ ꯗ꯭ꯔꯦꯁ ꯑꯃ ꯇꯧꯕ ꯂꯥꯛꯑꯦ꯫ ꯑꯗꯣ ꯑꯩ ꯍꯧꯖꯤꯛꯇꯤ ꯂꯣꯏ ꯍꯣꯡꯗꯣꯛꯅꯈ꯭ꯔꯦ ꯆꯥꯔꯝꯗꯥꯏꯒꯤ꯫ ꯑꯗꯨ ꯃꯧ ꯌꯦꯡꯉꯣ ꯑꯩꯅꯀꯣ꯫ ꯅꯨꯡꯉꯥꯏꯔꯕ ꯍꯪꯉꯛꯏꯕ ꯚꯤꯗꯤꯑꯣꯗ ꯀꯥꯈ꯭ꯔꯅꯤ꯫ ꯀ꯭ꯋꯥꯁꯤ ꯆꯥꯎꯗ ꯌꯥꯄꯣꯟꯇꯦ꯫ ꯏꯁꯥꯗ ꯆꯠꯂꯁꯨ ꯁꯤꯒꯤ ꯀ꯭ꯋꯥ ꯄꯂꯥꯁꯦ꯫ ꯆꯥꯛ ꯊꯥꯕ ꯍꯧꯔꯦ ꯍꯧꯖꯤꯛ꯫ ꯃꯤꯁꯤꯡꯁꯦ ꯆꯥꯛ ꯆꯥꯔꯝꯗꯥꯏꯒꯤ ꯂꯥꯡꯅꯔꯤ꯫ ꯀꯥꯡꯕꯨꯁꯤꯡ ꯁꯣꯝꯗ ꯐꯝꯃꯦ꯫ ꯑꯗꯨꯅ ꯃꯃꯥ ꯍꯣꯏ ꯐꯝꯃꯦ꯫ ꯑꯩꯒꯤ ꯆꯥꯛ ꯁꯔꯨꯛ ꯂꯩꯔꯦ꯫ ꯁꯤꯗꯅ ꯑꯩꯈꯣꯏ ꯃꯧꯒꯤ ꯂꯩꯔꯦ꯫ ꯑꯁꯤꯅ ꯃꯧꯒꯤ ꯀꯥꯡꯕꯨ ꯉꯥꯛꯇꯅꯤ꯫ ꯏꯟꯖꯥꯡ ꯑꯍꯥꯎ ꯆꯥꯗꯣꯏꯅꯤ꯫ ꯃꯥꯏ ꯆꯥꯐꯝ꯫ ꯁꯤꯗ ꯂꯩꯔꯦ꯫ ꯃꯧꯒꯤ ꯙꯃꯟ ꯃꯃꯥꯒ ꯙꯃꯟꯒꯤ ꯃꯃꯥꯟꯒ꯫ ꯃꯧ꯫ ꯃꯃꯥ ꯑꯁꯣꯝꯗ ꯂꯩ꯫ ꯆꯥꯛꯈꯨꯝ ꯑꯃꯅ ꯃꯧꯁꯦ꯫ ꯆꯥꯛ ꯇꯣꯛꯂꯛꯄꯒꯤ ꯃꯣꯔꯣꯛ ꯁꯥꯕꯗꯨꯅꯤ ꯅꯝꯃꯤꯁꯦ꯫ ꯆꯥꯛ ꯇꯣꯛꯄ ꯂꯣꯏꯅ ꯃꯣꯔꯣꯛ ꯁꯥꯟꯅꯅ ꯐꯝꯅꯔꯤꯁꯤꯒ꯫ ꯁꯥꯅꯕ ꯁꯥꯔꯤꯕ ꯉꯥꯏꯍꯥꯛꯇꯪꯗ ꯀꯔꯦꯟ ꯆꯠꯈꯤꯅ꯫ ꯆꯥꯛ ꯇꯣꯛꯄ ꯂꯣꯏꯔꯦ ꯍꯧꯖꯤꯛ꯫ ꯈꯔ ꯑꯃ ꯍꯟꯅꯔꯦ ꯆꯥꯛ ꯇꯣꯛꯄ ꯂꯣꯏꯅ꯫ ꯍꯜꯂꯒꯦꯔꯥ? ꯅꯨꯄꯥ ꯀꯥꯡꯕꯨꯅ ꯍꯥꯏꯔꯣ? ꯑꯃ ꯀ꯭ꯋꯥ ꯆꯥꯏ ꯇꯞꯅ꯫ ꯑꯩꯈꯣꯏ ꯃꯩꯇꯩꯒꯤ ꯆꯥꯛ ꯇꯣꯛ ꯂꯣꯏꯔꯛꯄꯗ ꯀ꯭ꯋꯥꯁꯤꯅꯤ꯫ ꯀ꯭ꯋꯥ ꯆꯥꯕꯤꯁꯤꯅꯤ꯫ ꯀ꯭ꯋꯥ ꯆꯥ ꯆꯥꯅ ꯆꯥꯛ ꯇꯣꯛ ꯂꯣꯏꯔꯒ꯫ ꯍꯣꯏ, ꯁꯨꯅꯨ ꯆꯐꯨ ꯍꯨꯔꯥꯟꯕꯒꯤ꯫ ꯌꯥꯎꯏꯅ ꯑꯩꯈꯣꯏ ꯉꯥꯏ ꯈꯪꯅꯕꯒꯤ ꯁꯤꯒ ꯄꯣꯠ ꯆꯩ ꯇꯝꯗꯣꯔꯦ ꯍꯥꯏ ꯁꯤꯒ꯫ ꯑꯩꯈꯣꯏ ꯄꯣꯠ ꯇꯝꯅꯕꯒꯤ ꯁꯤꯒ ꯐꯝꯃꯦ, ꯑꯩꯈꯣꯏꯒꯤ ꯀꯥꯡꯕꯨ ꯁꯣꯝꯗ ꯐꯝꯃꯦ, ꯅꯨꯄꯥ ꯀꯥꯡꯕꯨꯅ ꯁꯤꯒ ꯐꯝꯃꯦ꯫ ꯃꯣꯏ ꯁꯣꯝꯒꯤ ꯅꯨꯄꯥꯅ ꯁꯣꯝꯗ ꯃꯥꯟ ꯊꯣꯛꯄ꯫ ꯊꯕꯥꯟꯒꯤ ꯐꯤ ꯇꯝꯅꯤ ꯇꯧꯔꯦ꯫ ꯐꯤ ꯇꯝꯕꯩ ꯀꯟꯅ ꯂꯥꯡꯅꯔꯤ꯫ ꯐꯤ ꯄꯨꯊꯣꯔꯛꯑꯦ ꯍꯧꯖꯤꯛ꯫ ꯒ꯭ꯌꯥꯟ ꯇꯥꯗ꯭ꯔꯤꯅꯦ꯫ ꯆꯍꯤ ꯁꯨꯕ ꯆꯠꯄꯅꯦ, ꯁꯤ ꯂꯣꯏ ꯈꯪꯉꯤꯅꯦ꯫ ꯁꯦꯠ ꯑꯃ ꯄꯤꯔꯦ꯫ ꯁꯤꯁꯨ ꯐꯖꯩ꯫ ꯅꯨꯄꯥ ꯀꯥꯡꯕꯨꯒꯤ ꯇꯝ ꯂꯣꯏꯔꯦ꯫ ꯈꯨꯗꯩ ꯑꯣꯏꯅ ꯇꯝꯃꯦ ꯍꯥꯏꯕ ꯁꯨꯝ꯫ ꯇꯝ ꯂꯣꯏꯔꯕꯅꯤꯅ ꯍꯧꯖꯤꯛ ꯈꯨꯔꯝꯃꯒ ꯂꯣꯏꯁꯤꯜꯂꯅꯤ꯫ ꯃꯧ ꯃꯃꯥꯅ ꯈꯨꯔꯝꯃꯣ꯫ ꯀꯩꯅꯣ ꯇꯧꯔꯦ, ꯐꯤ ꯇꯝꯅꯕ ꯂꯣꯏꯔꯒ ꯍꯩ ꯃꯍꯤ ꯀꯩꯅꯣ ꯄꯨꯊꯣꯔꯛꯑꯦ꯫ ꯑꯁꯤ ꯊꯛꯑꯒ ꯑꯗꯨꯝ ꯂꯣꯏꯁꯤꯟꯗꯧꯔꯝꯃꯦ꯫ ꯑꯗꯩ ꯑꯩꯈꯣꯏꯁꯨ ꯆꯠꯅꯕ ꯇꯧꯔꯅꯦꯕ꯫ ꯚꯤꯗꯤꯑꯣꯁꯤ ꯑꯗꯨꯝ ꯊꯝꯃꯒꯦ ꯉꯁꯤ ꯆꯥꯛꯀꯧꯕꯒꯤ ꯚꯤꯗꯤꯑꯣꯁꯦ꯫ ꯅꯥꯀꯟ ꯊꯦꯡꯕꯩ ꯚꯤꯗꯤꯑꯣ ꯅꯝ ꯐꯪꯗ꯭ꯔꯦ꯫ ꯅꯥꯀꯟ ꯊꯦꯡꯉꯤ ꯁꯣꯝꯗ꯫ ꯑꯩꯈꯣꯏ ꯖꯃꯥꯏꯗ ꯀꯩꯀꯩ ꯍꯥꯏꯕꯤꯔꯤꯕ ꯈꯪꯗꯦ꯫ ꯏꯆꯦ ꯂꯥꯛꯑꯦ꯫ ꯏꯔꯨꯔꯅꯨ꯫ ꯂꯦꯕꯨꯒ꯫ ꯆꯦꯗꯣꯟꯅ ꯍꯥꯏꯔꯛꯏꯃꯤ ꯍꯥꯏꯔꯛꯑꯣ꯫ ꯃꯔꯤ ꯍꯥꯞꯄꯦ꯫ ꯃꯔꯤ ꯍꯥꯞꯄꯦ, ꯑꯃ ꯈꯔ ꯍꯟꯗꯣꯛꯈ꯭ꯔꯣ꯫ ꯍꯜꯂꯦ, ꯍꯜꯂꯦ꯫ 500 ꯍꯜꯂꯦ꯫ ꯇꯧꯁꯟꯅꯔꯤ ꯃꯤꯁꯤ ꯀꯩꯝ ꯌꯥꯎꯗꯕꯗꯤ꯫ ꯇꯧꯁꯟꯅꯔꯤ ꯃꯤꯁꯤ ꯀꯩꯝ ꯌꯥꯎꯗꯕꯗꯤ꯫ ꯅꯥꯀꯟ ꯊꯦꯡꯕ ꯂꯨꯄꯥ 4,000 ꯊꯥꯗꯔꯝꯃꯦ꯫ ꯅꯣꯏ ꯌꯥꯝ ꯉꯥꯡꯕꯤꯔꯨꯅꯦ, ꯑꯩꯈꯣꯏ ꯏꯕꯥꯏꯁꯦ ꯏꯀꯥꯏꯔꯦ, ꯅꯣꯟꯊꯔ ꯂꯩꯔꯦꯅꯦ꯫ ꯆꯠꯅꯕ ꯇꯧꯔꯁꯤ꯫ ꯐꯖꯅ ꯌꯦꯡꯉꯣ꯫ ꯆꯠꯄꯒꯤ ꯇꯌꯥꯔꯤ ꯇꯧꯔꯤ꯫ ꯃꯧꯗ ꯃꯅꯨꯡꯗ ꯆꯥꯛ ꯆꯥꯔꯦ ꯍꯥꯏꯕ ꯆꯠꯂꯝꯗꯥꯏꯒꯤ꯫ ꯉꯥꯏꯅꯔꯤ ꯉꯥꯏꯍꯥꯛ꯫ ꯕꯣꯕꯣꯛ, ꯋꯥꯔꯕꯣ? ꯆꯠꯂꯁꯤ ꯋꯥ꯫ ꯃꯥ, ꯀ꯭ꯋꯥ ꯄꯥꯝꯕꯤ ꯃꯌꯥꯝꯁꯦ ꯎꯔꯕ? ꯀ꯭ꯋꯥ ꯄꯥꯝꯕꯤ ꯃꯌꯥꯝꯁꯦ ꯌꯦꯡꯉꯣꯕ꯫ ꯆꯠꯁꯤ ꯋꯥ꯫ ꯆꯥꯁꯨ ꯆꯥꯔꯦ꯫ ꯃꯤꯁꯇꯤ ꯎꯁꯇꯤ ꯈꯔ ꯆꯥꯁꯜꯂꯦ ꯉꯁꯤ꯫ ꯆꯠꯂꯒꯦ꯫ ꯑꯩ ꯐꯤꯁꯦ ꯃꯆꯨꯁꯦ꯫ ꯁꯦꯠꯇꯣꯏꯔ? ꯍꯜꯂꯒꯦ ꯃꯌꯥꯝ꯫ ꯑꯗꯣ ꯉꯁꯤꯒꯤ ꯑꯣꯏꯅ ꯚꯤꯗꯤꯑꯣ ꯃꯇꯥꯡꯁꯤꯗ ꯊꯝꯃꯒꯦ꯫ ꯆꯞ ꯃꯥꯟꯅꯔꯦ꯫ ꯆꯥꯛꯀꯧꯕꯒꯤ ꯚꯤꯗꯤꯑꯣꯁꯦ ꯉꯁꯤꯒꯤ ꯑꯣꯏꯅ ꯊꯝꯃꯒꯦ꯫